chi lâu thì đi Đó chứ. ra xuống đã xuống đâu rồi đã đi đâu mà đây ta coi nên đến chi cái rồi ai dùng cái linh cổ Xin cá bầu rồi vào đây. Sao vào rồi? Tâm chalo. Tâm chalo. Hang tu somna ni ko, hang ma ton to. Chalo. Kacang
ꯂꯧꯖꯒꯦ ꯑꯗꯨꯅ ꯂꯦꯡꯕꯤꯔꯛꯂꯤꯕ ꯂꯩꯁꯨ ꯀꯠꯄ ꯂꯦꯡꯕꯤꯔꯛꯂꯤꯕ ꯈ꯭ꯋꯥꯏ ꯄꯨꯝꯅꯃꯛꯅ ꯉꯥꯏꯍꯥꯛ ꯉꯥꯏꯍꯥꯛꯇꯪ ꯃꯇꯥꯏꯗ ꯊꯩꯖꯤꯟꯕꯤꯔꯒ ꯃꯍꯩꯔꯣꯏꯁꯤꯡ ꯑꯁꯤꯅ ꯊꯥꯡꯒꯤ ꯁꯦꯂꯨꯠ ꯄꯤꯔꯛꯄ ꯃꯇꯝꯗ ꯑꯩꯈꯣꯏ ꯁꯣꯛꯄ ꯄꯟꯕ ꯌꯥꯎꯗꯅꯕ ꯉꯥꯏꯍꯥꯛ ꯉꯥꯏꯍꯥꯛꯇꯪ ꯃꯇꯥꯏꯗ ꯂꯦꯡꯁꯤꯟꯕꯤꯗꯨꯅ ꯂꯩꯕꯤꯅꯕ ꯅꯣꯡꯂꯨꯛ ꯅꯤꯡꯁꯤꯡꯖꯔꯤ꯫ ꯊꯥꯡꯒꯤ ꯁꯦꯂꯨꯠ ꯄꯤꯕ ꯍꯧꯅꯅꯕꯒꯤ ꯇꯥꯟꯖꯥꯗꯨ ꯂꯧꯖꯒꯦ꯫ ꯂꯥꯛꯄꯤꯔꯤꯕ ꯃꯍꯩꯔꯣꯏꯁꯤꯡ ꯆꯦꯛꯁꯤꯟꯅ ꯂꯩꯕꯤꯌꯨ꯫ ꯍꯧꯖꯔꯒꯦ꯫ ꯍꯨꯌꯦ ꯂꯥꯂꯣꯡꯒꯤ ꯃꯍꯩꯔꯣꯏꯁꯤꯡ ꯐꯤꯔꯦꯞ꯫ ꯑꯊꯨꯕꯁꯤꯡꯒꯤ ꯃꯐꯝꯗ ꯏꯀꯥꯏ ꯈꯨꯝꯅꯕ ꯎꯠꯄ꯫ ꯊꯥꯡ ꯍꯟꯖꯤꯟꯕ꯫ ꯃꯍꯩꯔꯣꯏ ꯑꯁꯤ ꯏꯔꯣꯃꯩꯖ꯭ꯔꯥꯎ ꯗꯒꯤ ꯃꯍꯩꯔꯣꯏꯅꯤ, ꯃꯃꯤꯡꯅ ꯁꯦꯡꯒꯣꯏꯁꯅꯥ ꯂꯥꯏꯔꯦꯟꯖꯝ꯫ ꯊꯥꯡ ꯍꯟꯖꯤꯟꯕ꯫ ꯑꯩꯈꯣꯏ ꯉꯁꯥꯏ ꯂꯥꯛꯄ ꯑꯗꯨꯃꯥꯏꯅ ꯑꯩꯈꯣꯏ ꯇꯞꯅ ꯇꯞꯅ ꯑꯩꯈꯣꯏ ꯂꯩ ꯀꯠꯄ ꯂꯥꯛꯏꯕꯁꯤꯡꯗ